Tampana Kaidore Anandana Kaisu tawde da itayma Oi noy ni silo chethoidi Victoriana Chachaga Anandana Se asapone noy hum jamino ko Tomthin mayam du da kem ta hairamdana kakhatkre Dinesh na Chalagi haibra noy gi suti si khidang thengmankre Yausang di yaure ne adude Anandana Hoi yaudoi ne tamo Abes nana Noibu thabalga chong haijabra ne Abes nana adumna hairakpaduda Dinesh na chaithalai Hai karino dada tamo ko yadro nathaki hansida Nang adu ada sinagano Nang sune handak chaikana ni khalaiye Anandana Koijada thana usitta thana tawsaini Tamo akhoi chalukhige Asi hairega abes nada sugatli aduga thoglai Abes nasu tuminna lay Tomthinna ka khalakpada thoi kumtharai Tomthinna Kaidore Thoina Pa kem tawde ai sa nauge Tamta salu tusiniko Kada zangakpada laisidi mafiga hongdagai hiptuna layrammi Tomthinsu kem haide Tuminna manung changai Laisidi wabana tumthakre Tomthin changshinduna laisigi manakta fammi Marai bakta makutu thammi Kem tawdabaduda tapna kawi Abem Ido hongaga hipkesu hipo Abem As Ngihagta tumge ay Ado fido hongo Tumningi haiba aido Oh tumo Asi haiduna Tomthinsu haugalagtuna file singdu yengduna layre Laisi mikap thoglai Tomthin nakanda famduna phone duda kaino yengduna lay Laisi mana tumami khutumdu ubada fug haugatli Tomthin na kaidore Aidi figo hongdagai tum layramme Asi hairaga pungdu yengi Taramathoi tare Haipema Kanam haudokte base Nungai na tumbaduda haudokpidabane Tawni tamo chadi Hido hongo saksanaba Tumgedi laitedana phone pai laido kaidorino I pausum yangambane Nupiga thanabadi natte ko Ai saurani adaidina Hagi tawbane tamo chasadi banatro Loisilo aidi koiroye Asi hairaga laisi hi hongba loiraduna bathroom changduna Mamaya mita thokduna thoglai Tomthin chaktu makhada fazana famduna chaduna layrammi Laisi su kem haidre khitang chathokduna masu chaba haure Yausang su loikre Laisi mana nungtigi laiba bengtuda famduna lay Tomthin sauna changai Laisi phamidu manak changsinduna Kaino hairo nang pamisi ha kaino ba Laisi pakhatna Kaino tamocha ai tamocha na pamdaba kaidhograge Aina kaidhoredi kaino ha Asi haiduna makhotu thangatuna laisi de fuge tawi Laisi mamitu chejet uishili Tomthin ngamdre magi abemgi mataududa ma ngamdre Walduda oina makhotu thajinjai Laisi pakhatna jangshinduna Kaino tamocha tawrisibo ingakta ngaire Tomthin laisigi makhutu kanthokduna Nangi adugumada tawdu utkana aigona utkana Nang khakna warauba sauningba oinaba haibra aidi haitabra thamoi pandabra Aigisu nangna aigi thamoi budi sungtu thugai khidabra Nasana madumadi khangzade Nang munukshruba ainata lanba taraba Aitagini khana nang munuksijabare utlubane minungsi Waraude aigi thamoina waraubamsu thokte Aina lanbane minung suduna watkibana aina ngasi asungna saina khangmane chatkro naning tamo ifamda otkhaiduna chakthekduna omsinduna thambirana khangma ngamdre nangi launagi minungsi utlanu kanadaso Laisi Tomthingi mako umai samnadaba wahaduda kappe karino khangjada karigumba amadi leire khanjai
ꯑꯗꯨꯕꯨ ꯇꯣꯝꯊꯤꯟꯒꯤ ꯃꯇꯧꯗꯨꯗ ꯀꯤꯔꯦ ꯇꯣꯝꯊꯤꯟꯒꯤ ꯑꯁꯣꯛꯄ ꯃꯈꯨꯠꯇꯨ ꯆꯦꯖꯦꯠ ꯄꯥꯏꯁꯤꯟꯗꯨꯅ ꯄꯦꯟꯅ ꯀꯞꯆꯩ ꯌꯥꯝ ꯄꯦꯟꯅ ꯇꯣꯝꯊꯤꯟꯅ ꯉꯥꯡꯉꯤꯕ ꯋꯥꯔꯧꯕꯒꯤ ꯋꯥꯍꯩꯁꯤꯡꯗꯨꯅ ꯀꯞꯆꯕꯅꯤ ꯇꯣꯝꯊꯤꯟ ꯂꯩꯁꯤꯒꯤ ꯃꯈꯨꯠꯇꯨ ꯀꯟꯊꯠꯇꯨꯅ ꯁꯥꯎꯅ ꯊꯣꯛꯈꯤꯒꯦ ꯇꯧꯏ ꯂꯩꯁꯤ ꯇꯣꯝꯊꯤꯟꯕꯨ ꯇꯨꯡꯗꯒꯤ ꯀꯣꯟꯁꯤꯟꯖꯩ ꯄꯥꯈꯠꯅꯁꯨ ꯍꯥꯏꯖꯩ ꯇꯥꯃꯣꯆꯥ ꯑꯩ ꯂꯥꯜꯂꯤꯁꯦ ꯁꯥꯎꯅꯣ ꯑꯩ ꯌꯥꯝ ꯀꯤꯌꯦ ꯅꯪ ꯆꯠꯈꯤꯅꯣ ꯑꯩꯗꯣ ꯂꯥꯟꯖꯔꯦ ꯂꯩꯁꯤ ꯇꯁꯦꯡꯅ ꯋꯥ ꯐꯖꯅ ꯍꯥꯏꯖꯕ ꯉꯝꯗꯦ ꯇꯣꯝꯊꯤꯟꯕꯨ ꯑꯗꯨ ꯀꯤꯕ꯭ꯔꯥ ꯉꯥꯏꯍꯥꯛꯀꯤ ꯇꯥꯔꯠ ꯑꯣꯏꯔꯝꯒꯅꯤ ꯑꯁꯤ ꯍꯥꯏꯔꯒ ꯇꯣꯝꯊꯤꯟ ꯃꯃꯤꯠꯇꯨ ꯆꯦꯖꯦꯠ ꯎꯏꯁꯤꯟꯖꯩ ꯑꯗꯨꯒ ꯃꯄꯨꯛꯅꯤꯡꯗ ꯈꯟꯖꯩ ꯑꯩꯒꯤ ꯑꯕꯦꯝꯅ ꯃꯥꯒꯤ ꯇꯥꯃꯣꯆꯥꯕꯨ ꯑꯁꯨꯛ ꯀꯤꯕ꯭ꯔꯥ ꯑꯣꯏꯊꯣꯛꯇꯕꯅꯤ ꯃꯥꯗꯤ ꯑꯩꯕꯨ ꯀꯤꯗꯕꯅꯤ ꯑꯩꯒꯤ ꯅꯨꯡꯁꯤ ꯏꯇꯧꯗ ꯃꯥꯅ ꯏꯊꯛ ꯀꯥꯕꯅꯤ ꯑꯁꯤ ꯍꯥꯏꯔꯒ ꯃꯃꯥꯏꯗꯨ ꯇꯞꯅ ꯂꯩꯊꯣꯔꯛꯏ ꯂꯩꯁꯤꯅ ꯀꯣꯜꯂꯤꯗꯨ ꯊꯥꯗꯠꯇꯨꯅ ꯇꯣꯝꯊꯤꯟ ꯐꯣꯇꯣ ꯑꯃ ꯎꯠꯂꯛꯏ ꯃꯥꯅꯤ ꯂꯩꯁꯤꯒ ꯅꯨꯄꯥ ꯑꯃꯒ ꯅꯣꯛ ꯅꯣꯛꯇꯨꯅ ꯑꯆꯥꯄꯣꯠ ꯆꯥꯕꯒꯤ ꯐꯣꯇꯣꯅꯤ ꯂꯩꯁꯤ ꯃꯃꯤꯠꯇꯨ ꯇꯣꯝꯊꯤꯟꯗ ꯌꯦꯡꯗꯨꯅ ꯍꯥꯏꯔꯛꯏ ꯑꯩꯅ ꯋꯥ ꯃꯔꯛ ꯊꯠꯂꯛꯀꯅꯣ ꯇꯨꯃꯤꯟꯅ ꯌꯦꯡꯉꯣ ꯉꯁꯤ ꯊꯣꯛꯈ꯭ꯔꯤꯕ ꯊꯧꯗꯣꯛꯇꯨ ꯑꯃꯨꯛ ꯍꯥꯏꯔꯛꯏ ꯂꯩꯁꯤ ꯅꯨꯄꯥ ꯑꯃꯒ ꯃꯈꯨꯠ ꯁꯝꯗꯨꯅ ꯆꯠꯃꯤꯟꯅꯔꯤ ꯇꯨꯡꯗꯒꯤ ꯇꯣꯝꯊꯤꯟꯅ ꯑꯕꯦꯝ ꯀꯥꯏꯗꯅꯣ ꯑꯅꯤꯗꯨ ꯑꯣꯟꯊꯣꯔꯛꯏ ꯇꯣꯝꯊꯤꯟꯅ ꯌꯥꯝ ꯐꯖꯩ ꯈꯣꯡꯒ꯭ꯔꯥꯎꯒ ꯁꯦꯠꯇꯅ ꯑꯩꯅ ꯁꯦꯠꯂꯣ ꯍꯥꯏꯕꯗꯤ ꯌꯥꯗꯦꯅꯦ ꯅꯨꯄꯥꯗꯨꯅ ꯀꯩꯅꯣ ꯁꯣꯝꯅ ꯄꯥꯝꯃꯤꯁꯦ ꯇꯣꯝꯊꯤꯟ ꯂꯩꯁꯤꯒꯤ ꯈꯨꯗꯥꯡꯗꯨ ꯇꯥ ꯄꯥꯏꯗꯨꯅ ꯆꯤꯡꯏ ꯈꯪꯍꯧꯗꯦ ꯇꯣꯝꯊꯤꯟꯒꯤ ꯃꯃꯥꯏꯗ ꯂꯩꯁꯤꯅ ꯈꯨꯄꯥꯛꯅ ꯊꯥꯔꯛꯄ ꯑꯕꯦꯝ ꯂꯩꯁꯤꯅ ꯀꯅꯥꯒꯤ ꯑꯕꯦꯝ ꯀꯅꯥꯒꯤ ꯑꯕꯦꯝꯅꯣ ꯅꯪ ꯀꯅꯥꯅꯣ ꯑꯩ ꯈꯪꯗꯤꯌꯦ ꯑꯩꯒꯤ ꯏꯄꯨꯔꯣꯏꯕ ꯑꯣꯏꯗꯧꯔꯤꯕꯅꯦ ꯑꯩꯒꯤ ꯃꯥꯡꯗ ꯂꯦꯞꯄꯤꯁꯦ ꯑꯁꯤ ꯍꯥꯏꯗꯨꯅ ꯅꯨꯄꯥꯗꯨꯒꯤ ꯃꯈꯨꯠꯇꯨ ꯆꯤꯡꯗꯨꯅ ꯆꯠꯈ꯭ꯔꯦ ꯇꯣꯝꯊꯤꯟ ꯃꯄꯤ ꯏꯔꯥ ꯆꯦꯜꯂꯛꯏ ꯁꯥꯎꯅꯤꯡꯕꯅ ꯃꯁꯥꯗꯨ ꯂꯩꯇꯥꯐꯝ ꯈꯪꯗ꯭ꯔꯦ ꯁꯥꯔ ꯁꯤ ꯅꯨꯄꯥꯁꯤ ꯎꯈꯤꯒꯨꯝ ꯇꯧꯔꯦ ꯃꯦꯝꯒꯤ ꯍꯟꯗꯛ ꯂꯧꯈꯤꯕ ꯂꯝꯗꯣ ꯑꯗꯨꯒꯤ ꯈꯔ ꯌꯦꯟꯅꯈꯤꯕꯗꯣ ꯃꯥꯟꯒꯨꯝ ꯇꯧꯏ ꯌꯥꯔꯦ ꯑꯕꯦꯝꯒꯤ ꯕꯦꯡꯛꯇ ꯆꯠꯁꯤ ꯇꯣꯝꯊꯤꯟꯒꯤ ꯐꯣꯟꯗꯨ ꯇꯦꯛꯁ ꯑꯃ ꯑꯅꯤ ꯂꯥꯛꯏ ꯑꯗꯨꯕꯨ ꯃꯥ ꯌꯦꯡꯗ꯭ꯔꯦ ꯒꯥꯔꯤ ꯀꯥꯈꯠꯇꯨꯅ ꯂꯩꯁꯤꯒꯤ ꯃꯅꯥꯛꯇ ꯂꯥꯛꯏ ꯂꯝꯕꯤꯗ ꯇꯦꯛꯁ ꯁꯨꯝ ꯂꯥꯛꯄꯗꯨꯗ ꯁꯥꯎꯅꯤꯡꯅ ꯐꯣꯟꯗꯨ ꯂꯧꯊꯣꯛꯇꯨꯅ ꯌꯦꯡꯏ ꯅꯝꯕꯔꯗꯨ ꯁꯦꯚ ꯇꯧꯗꯦ ꯋꯥꯆꯞꯇ ꯚꯤꯗꯤꯑꯣ ꯐꯣꯇꯣ ꯈꯔ ꯂꯥꯛꯏ ꯇꯣꯝꯊꯤꯟ ꯉꯛꯅ ꯌꯦꯡꯏ ꯋꯥꯍꯩ ꯑꯃꯠꯇ ꯍꯥꯏꯔꯛꯇꯦ ꯋꯥꯆꯞꯇ ꯆꯪꯗꯨꯅ ꯌꯦꯡꯏ ꯊꯕꯛꯀꯤ ꯀꯩꯒꯤ ꯃꯌꯥꯝꯁꯨ ꯂꯩꯔꯤ ꯁꯨꯝ ꯌꯦꯡꯕꯗ ꯅꯝꯕꯔ ꯁꯦꯚ ꯇꯧꯗꯕ ꯑꯃ ꯌꯥꯎꯗꯨꯅ ꯂꯩꯔꯝꯃꯤ ꯆꯪꯗꯨꯅ ꯌꯦꯡꯏ ꯍꯦꯟꯅ ꯑꯁꯥꯎꯕ ꯑꯣꯏꯈ꯭ꯔꯦ ꯇꯣꯝꯊꯤꯟ ꯂꯩꯁꯤꯗ ꯐꯣꯟꯗꯨ ꯄꯥꯏꯍꯟꯗꯨꯅ ꯌꯦꯡꯍꯜꯂꯤ ꯐꯣꯇꯣ ꯚꯤꯗꯤꯑꯣꯁꯤꯡꯗꯨ ꯑꯗꯨꯒ ꯃꯥꯗꯤ ꯊꯣꯛꯂꯛꯏ ꯂꯩꯁꯤ ꯐꯣꯟꯗꯨ ꯆꯦꯠꯅ ꯄꯥꯏꯁꯤꯟꯖꯩ ꯃꯄꯤꯗꯨ ꯁꯠ ꯇꯩꯊꯣꯛꯇꯨꯅ ꯇꯣꯝꯊꯤꯟꯅ ꯊꯣꯛꯈꯤꯕꯗꯨ ꯇꯥꯟꯅꯔꯛꯏ ꯇꯥꯃꯣꯆꯥ ꯉꯥꯏꯈꯨꯑꯣ ꯑꯩꯒꯤ ꯋꯥꯁꯦ ꯑꯃꯨꯛꯇ ꯇꯥꯕꯤꯈꯨꯑꯣ ꯇꯥꯃꯣꯆꯥ ꯂꯩꯔꯤꯕ ꯁ꯭ꯇꯥꯐꯁꯤꯡꯁꯨ ꯃꯈꯣꯏ ꯑꯅꯤꯗ ꯌꯦꯡꯅꯩ ꯇꯣꯝꯊꯤꯟ ꯇꯥꯁꯤꯟꯅꯗꯅ ꯒꯥꯔꯤꯗꯨ ꯊꯧꯗꯨꯅ ꯆꯠꯈ꯭ꯔꯦ ꯃꯥꯒꯤ ꯃꯤꯑꯣꯏꯁꯤꯡꯁꯨ ꯏꯟꯅꯈꯤ ꯂꯩꯁꯤ ꯇꯣꯝꯊꯤꯟ ꯁꯥꯎꯅ ꯊꯣꯛꯂꯛꯄꯗꯨꯗ ꯑꯅꯟꯗ ꯍꯣꯏꯁꯨ ꯄꯥꯈꯠꯅ ꯌꯦꯡꯏ ꯂꯩꯁꯤꯁꯨ ꯃꯃꯤꯠ ꯃꯅꯥ ꯏꯆꯣꯠ ꯆꯣꯠꯅ ꯇꯥꯟꯅꯔꯛꯄꯗꯨꯗ ꯍꯪꯉꯛꯏ ꯑꯅꯟꯗꯅ ꯏꯇꯩꯃ ꯃꯆꯥ ꯀꯩꯗꯧꯕ ꯌꯥꯎꯔꯒꯦ ꯇꯥꯃꯣꯆꯥ ꯅꯣꯏ ꯁꯥꯔ ꯁꯥꯎꯔꯒꯗꯣ ꯍꯥꯏꯕ ꯂꯣꯏꯗ꯭ꯔꯦ ꯀꯔꯣꯝꯗꯒꯤ ꯀꯥꯄꯛꯄ ꯅꯣꯡꯃꯩꯅꯣ ꯈꯪꯗꯦ ꯂꯩꯁꯤꯗ ꯄꯥꯟꯈꯤ ꯑꯗꯥꯏꯗ ꯂꯩꯔꯝꯕ ꯑꯉꯥꯡꯁꯤꯡꯗꯨ ꯆꯦꯟꯁꯤꯜꯂꯛꯏ ꯁꯟꯖꯣꯏꯅ ꯀꯣꯌꯦꯡ ꯌꯦꯡꯕꯗ ꯎꯔꯦ ꯒꯥꯔꯤ ꯃꯆꯥ ꯑꯃ ꯍꯣꯕꯦ ꯍꯣꯕꯦ ꯊꯧꯈꯤꯕ ꯈꯨꯂꯩ ꯊꯨꯅ ꯒꯥꯔꯤꯗꯨꯗ ꯅꯣꯡꯃꯩ ꯀꯥꯞꯁꯤꯜꯂꯤ ꯒꯥꯔꯤꯗꯨ ꯁꯤꯠꯇꯨꯅ ꯇꯨꯔꯦ ꯃꯍꯩ ꯒꯥꯔꯤꯗꯨ ꯇꯝꯅ ꯆꯦꯟꯁꯤꯟꯗꯨꯅ ꯐꯥꯔꯦ ꯇꯣꯝꯊꯤꯟꯁꯨ ꯅꯣꯡꯃꯩ ꯃꯈꯣꯜꯁꯤꯡꯗꯨꯗ ꯒꯥꯔꯤꯗꯨ ꯈꯪꯈꯥꯝ ꯈꯥꯝꯃꯤ ꯃꯃꯥꯏ ꯂꯩꯗꯨꯅ ꯊꯧꯔꯛꯏ ꯁꯣꯝꯗꯅ ꯑꯃꯔꯖꯤꯠꯅ ꯒꯥꯔꯤ ꯊꯧꯗꯣꯔꯣ ꯄꯨꯅꯟꯗꯁꯨ ꯍꯣꯕꯦ ꯍꯣꯕꯦ ꯊꯧꯗꯣꯔꯛꯏ ꯁ꯭ꯇꯥꯐ ꯅꯨꯄꯤ ꯑꯅꯤꯗꯨꯒ ꯇꯧꯗꯨꯅ ꯂꯩꯁꯤꯕꯨ ꯒꯥꯔꯤꯗ ꯍꯥꯞꯆꯤꯟꯗꯨꯅ ꯃꯈꯣꯏ ꯃꯔꯤꯅ ꯄꯨꯈ꯭ꯔꯦ ꯇꯣꯝꯊꯤꯟꯁꯨ ꯌꯧꯁꯤꯜꯂꯛꯏ ꯍꯥꯊꯨ ꯍꯥꯊꯨ ꯀꯨꯝꯃꯛꯏ ꯑꯗꯨꯒ ꯍꯪꯉꯛꯏ ꯀꯅꯥꯅꯣ ꯁꯣꯏꯁꯦ ꯁꯥꯔ ꯏꯇꯩꯃ ꯃꯆꯥꯅꯤ ꯁꯥꯔꯅ ꯁꯥꯎꯅ ꯊꯣꯛꯈꯤꯕꯗꯨꯗ ꯇꯥꯟꯅꯔꯛꯄꯅꯤ ꯑꯩꯉꯣꯟꯗ ꯋꯥ ꯇꯝꯂꯝꯕꯅꯤ ꯑꯗꯨꯕꯨ ꯋꯥꯗꯨ ꯍꯥꯏꯕ ꯂꯣꯏꯗ꯭ꯔꯤꯉꯩ
ꯀꯔꯣꯝꯗꯒꯤ ꯀꯥꯞꯄꯛꯄ ꯅꯣꯡꯃꯩꯅꯣ ꯈꯪꯗꯦ ꯄꯨꯛꯆꯦꯞꯇ ꯄꯥꯟꯈꯤ ꯍꯥ ꯀꯔꯤ ꯑꯁꯤ ꯍꯥꯏꯗꯨꯅ ꯊꯧꯈꯤꯕ ꯒꯥꯔꯤꯗꯨ ꯇꯥꯟꯅꯈ꯭ꯔꯦ ꯅꯨꯄꯥ ꯑꯅꯤꯗꯨꯁꯨ ꯄꯨꯂꯤꯁ ꯀꯧꯗꯨꯅ ꯂꯧꯈꯠꯍꯟꯈ꯭ꯔꯦ ꯁꯟꯖꯣꯏ ꯍꯣꯏꯁꯨ ꯍꯣꯁꯄꯤꯇꯥꯜꯗ ꯂꯥꯛꯏ ꯌꯨꯝꯗꯁꯨ ꯄꯥꯎ ꯄꯤꯈ꯭ꯔꯦ ꯒꯥꯔꯤ ꯃꯅꯨꯡꯗ ꯑꯅꯟꯗꯒ ꯇꯣꯝꯊꯤꯟꯒꯅ ꯃꯤꯁꯤꯡꯗꯨꯗ ꯋꯥ ꯍꯪꯉꯤ ꯔꯥꯖ ꯍꯣꯁꯄꯤꯇꯥꯜ ꯇꯝꯅ ꯊꯧꯔꯛꯏ ꯍꯥꯟꯅ ꯊꯧꯈꯤꯕꯁꯨ ꯇꯣꯝꯊꯤꯟꯒ ꯄꯨꯟꯅ ꯌꯧꯔꯦ ꯇꯣꯝꯊꯤꯟ ꯂꯩꯁꯤꯒꯤ ꯃꯅꯥꯛꯇ ꯄꯥꯈꯠꯅ ꯆꯦꯟꯁꯤꯜꯂꯛꯏ ꯑꯃꯔꯖꯤꯠꯅ ꯗꯣꯛꯇꯔ ꯀꯣꯏꯀꯧ ꯀꯧꯏ ꯗꯣꯛꯇꯔꯁꯤꯡꯁꯨ ꯆꯦꯟꯁꯤꯜꯂꯛꯇꯨꯅ ꯑꯣꯄꯔꯦꯁꯟ ꯊꯤꯌꯦꯇꯔꯗ ꯏꯟꯁꯤꯟꯈ꯭ꯔꯦ ꯇꯣꯝꯊꯤꯟ ꯃꯈꯥꯗ ꯒꯤꯠ ꯂꯥꯎꯅ ꯐꯝꯊꯩ ꯑꯇꯩꯗꯨꯁꯨ ꯋꯥ ꯉꯥꯡꯗ꯭ꯔꯦ Narrator ꯆꯦ ꯏꯆꯜꯗꯣ ꯀꯣꯔꯣꯅꯥ ꯄꯣꯖꯤꯇꯤꯚ ꯑꯣꯏꯕ ꯃꯔꯝꯅ ꯀ꯭ꯋꯥꯔꯦꯟꯇꯤꯟ ꯃꯐꯝꯗ ꯂꯩꯈ꯭ꯔꯦ ꯑꯗꯨꯅ ꯋꯥꯔꯤꯁꯤꯒꯤ ꯃꯈꯥ ꯇꯥꯕ ꯁꯔꯨꯛ ꯑꯩꯅ ꯄꯥꯖꯔꯛꯂꯒꯦ ꯃꯁꯤꯒꯤꯗꯃꯛ ꯃꯌꯥꯝꯅ ꯋꯥꯔꯧꯕꯤꯅꯨ ꯄꯨꯡꯈꯥꯏ ꯑꯃꯃꯨꯛꯀꯤ ꯃꯇꯨꯡꯗ ꯏꯕꯣꯍꯜꯍꯣꯏꯁꯨ ꯌꯧꯁꯤꯜꯂꯛꯂꯦ ꯂꯩꯁꯤꯒꯤ ꯃꯕꯨꯡꯁꯤꯡꯁꯨ ꯌꯧꯁꯤꯜꯂꯛꯂꯦ ꯑꯅꯟꯗꯅ ꯁꯔꯅ ꯋꯥꯍꯩ ꯑꯃꯈꯛ ꯑꯩꯈꯣꯏꯗ ꯍꯥꯏꯕꯤꯔꯝꯂꯕꯗꯤ ꯑꯁꯨꯝꯅꯁꯨ ꯇꯧꯔꯝꯃꯣꯏꯗꯕꯅꯤ ꯁꯔꯅꯁꯨ ꯍꯦꯟꯅ ꯈꯪꯕꯤꯔꯨꯗꯨꯅꯤ ꯏꯇꯩꯃꯒ ꯁꯔꯒꯗꯤ ꯁꯨꯛꯇꯥ ꯊꯥꯗꯣꯛꯅꯗꯅ ꯂꯩꯔꯤꯕꯗꯨꯅꯤ ꯑꯗꯨ ꯐꯥꯎꯕ ꯀꯔꯤꯗꯅꯣ ꯊꯥꯖꯕ ꯉꯝꯗ꯭ꯔꯤꯕ ꯌꯨꯝꯗꯒꯤ ꯍꯦꯛ ꯊꯣꯛꯂꯛꯄꯗꯒꯤ ꯍꯧꯔꯒ ꯌꯨꯝꯗ ꯆꯪꯂꯛꯇ꯭ꯔꯤ ꯐꯥꯎꯗꯤ ꯑꯩꯈꯣꯏꯒꯗꯨꯃꯛ ꯂꯣꯏꯅꯗꯨꯅ ꯂꯩꯔꯕꯅꯤ ꯁꯔꯅ ꯋꯥꯍꯩ ꯑꯃꯇꯪ ꯍꯥꯏꯕꯤꯔꯝꯂꯕꯗꯤ ꯅꯅꯥꯎ ꯑꯩꯈꯣꯏꯅ ꯀꯌꯥꯒꯤ ꯃꯇꯤꯛ ꯄꯦꯟꯖꯒꯅꯤ ꯊꯧꯗꯣꯛ ꯈꯨꯗꯤꯡꯃꯛꯇ ꯁꯔꯅ ꯏꯇꯩꯃꯒꯤ ꯋꯥ ꯇꯥꯕꯤꯗꯦ ꯍꯪꯕꯤꯗꯦ ꯁꯔꯅ ꯈꯜꯂꯤꯕꯗ ꯆꯨꯝꯃꯤ ꯍꯥꯏꯅ ꯑꯗꯨꯃꯛ ꯈꯟꯈꯤ ꯅꯨꯡꯁꯤ ꯍꯥꯏꯅ ꯁꯔꯅ ꯅꯨꯡꯁꯤꯔꯤꯁꯤꯕꯨ ꯀꯩꯅꯣ ꯐꯅ ꯐꯠꯇꯕ ꯊꯕꯛ ꯇꯧꯔꯕꯁꯨ ꯊꯃꯣꯏ ꯁꯦꯡꯂꯕ ꯅꯨꯡꯁꯤꯕ ꯑꯣꯏꯔꯕꯗꯤ ꯅꯨꯄꯥ ꯀꯌꯥꯔꯛ ꯃꯁꯤꯡ ꯈꯪꯗ ꯂꯣꯏꯅꯔꯕꯁꯨ ꯆꯦꯜꯂꯨꯕꯤꯁꯨ ꯑꯣꯏꯁꯅꯨ ꯊꯃꯣꯏꯅꯕꯨ ꯁꯦꯡꯅ ꯅꯨꯡꯁꯤꯕꯇꯕꯨ ꯑꯣꯏꯔꯕꯗꯤ ꯉꯥꯛꯄꯤꯕ ꯉꯝꯕꯒꯤ ꯊꯧꯅꯥꯗꯨ ꯌꯥꯎꯔꯝꯒꯅꯤ ꯏꯇꯩꯃꯅꯗꯤ ꯑꯗꯨꯃꯛ ꯁꯔꯕꯨ ꯀꯌꯥꯔꯛ ꯂꯥꯟꯈꯤꯕ ꯑꯣꯏꯔꯕꯁꯨ ꯉꯥꯛꯄꯤꯈꯤꯕꯅꯤ ꯁꯔꯒꯤ ꯊꯧꯑꯣꯡꯁꯦ ꯑꯩ ꯌꯥꯝ ꯅꯨꯡꯉꯥꯏꯇꯦ ꯌꯥꯝ ꯄꯦꯟꯗꯦ ꯅꯨꯃꯤꯠꯇꯣ ꯏꯇꯩꯃ ꯁ꯭ꯀꯨꯜ ꯁꯥꯕꯒꯤ ꯂꯝ ꯂꯧꯕꯒꯤ ꯃꯇꯥꯡꯗꯨꯗ ꯌꯦꯠꯅꯈꯤꯕꯅꯤ ꯃꯃꯤꯡꯅ ꯈꯥꯕ ꯀꯧꯕꯅꯤ ꯏꯇꯩꯃꯅ ꯉꯝꯗꯨꯅ ꯃꯥꯅ ꯂꯧꯔꯦ ꯃꯇꯨꯡꯗꯁꯨ ꯑꯃꯨꯛ ꯃꯉꯣꯟꯗ ꯄꯤꯌꯨ ꯍꯥꯏꯗꯨꯅ ꯀꯌꯥꯔꯛ ꯂꯥꯛꯈꯤꯕꯅꯤ ꯃꯗꯨ ꯌꯥꯗꯕꯗꯒꯤ ꯃꯥꯅ ꯂꯃꯟ ꯈꯨꯝꯃꯛꯄꯅꯤ ꯂꯩꯁꯥꯔꯤꯉꯩꯗꯒꯤ ꯈꯔꯁꯨ ꯌꯥꯅꯗ ꯂꯩꯔꯦ ꯑꯩꯅ ꯉꯛꯏꯕꯗꯤ ꯃꯇꯧ ꯀꯔꯝꯅ ꯏꯇꯩꯃꯒ ꯃꯁꯛ ꯆꯞ ꯃꯥꯟꯅꯕꯤꯗꯨ ꯀꯗꯥꯏꯗꯒꯤꯅꯣ ꯁꯤꯅꯤ ꯏꯇꯩꯃ ꯅꯠꯇꯦ ꯍꯥꯏꯕꯗꯤ ꯇꯁꯦꯡꯅ ꯈꯪꯉꯤ ꯂꯣꯏꯅ ꯈꯪꯒꯅꯤ ꯅꯨꯄꯥ ꯑꯅꯤꯗꯣ ꯐꯥꯔꯕꯅꯤꯅ ꯃꯣꯏꯒꯤ ꯆꯦꯟꯐꯝ ꯂꯩꯇ꯭ꯔꯦ ꯇꯣꯝꯊꯤꯟ ꯈꯨꯝꯗꯦ ꯉꯁꯥꯏꯗꯒꯤ ꯃꯥ ꯋꯥ ꯃꯆꯦꯠ ꯑꯃꯠꯇ ꯉꯥꯡꯗ꯭ꯔꯤ ꯗꯤꯅꯦꯁꯅ ꯑꯅꯟꯗ ꯂꯦꯞꯄꯨ ꯃꯗꯨꯒꯤ ꯃꯇꯥꯡ ꯆꯥꯗꯦ ꯂꯩꯔꯤꯕ ꯃꯤꯁꯤꯡꯗꯣ ꯂꯩꯇꯥꯅ ꯂꯩꯕ ꯑꯃꯠꯇ ꯉꯝꯗ꯭ꯔꯦ ꯄꯨꯡ ꯈꯔꯒꯤ ꯃꯇꯨꯡꯗ ꯗꯣꯛꯇꯔ ꯊꯣꯔꯛꯂꯤ ꯁꯟꯖꯤꯠꯅ ꯗꯣꯛꯇꯔ ꯏꯆꯟꯒꯤ ꯐꯤꯕꯝꯕꯨ ꯗꯣꯛꯇꯔꯅ ꯅꯧꯐꯦꯠ ꯇꯧꯔꯒ ꯍꯥꯏꯔꯛꯂꯤ ꯁꯔ ꯃꯇꯝ ꯆꯥꯅ ꯄꯨꯈꯠꯄꯤꯔꯛꯄꯒꯤ ꯀꯟꯕ ꯉꯝꯖꯕꯅꯤ ꯑꯗꯣ ꯁꯟꯖꯤꯠꯅ ꯍꯥꯏꯕꯤꯌꯨ ꯑꯉꯥꯡꯁꯦ ꯑꯍꯥꯟꯕ ꯑꯣꯏꯗꯣꯏꯔꯣ ꯁꯟꯖꯤꯠ ꯉꯛꯅ ꯂꯩ ꯏꯕꯦꯝꯆꯥꯅ ꯅꯨꯄꯤ ꯑꯅꯤ ꯆꯍꯤ 6 ꯁꯨꯔꯦ ꯂꯥꯏꯕꯛ ꯐꯕꯅꯤ ꯏꯅꯝꯃ ꯑꯩꯁꯨ ꯑꯍꯥꯟꯕ ꯑꯣꯏꯕ꯭ꯔꯅ ꯈꯤꯇꯪ ꯄꯥꯈꯠꯄꯅꯤ ꯂꯦꯝꯕꯤꯅ ꯍꯥꯏꯔꯤꯁꯤꯕꯨ ꯊꯥ ꯃꯈꯥꯏꯒꯤ ꯑꯉꯥꯡꯗꯨꯗꯤ ꯀꯟꯕ ꯉꯝꯍꯧꯗ꯭ꯔꯦ ꯑꯃꯨꯛ ꯍꯟꯅ ꯃꯃꯥ ꯑꯣꯏꯕꯗꯤ ꯌꯥꯗ꯭ꯔꯦ ꯃꯌꯥꯝꯗꯣ ꯏꯉꯛꯉꯛꯁꯩ ꯃꯗꯨ ꯎꯕꯗ ꯗꯣꯛꯇꯔꯅ ꯍꯥꯟꯅ ꯈꯪꯕꯤꯗꯕ꯭ꯔꯥ ꯂꯦꯝꯕꯤꯅ ꯍꯣꯏ ꯕꯦꯝꯃ ꯑꯗꯨꯗꯤ ꯃꯁꯥ ꯈꯪꯍꯟꯕꯤꯔꯅꯨ ꯅꯨꯡꯉꯥꯏꯔꯔꯣꯏ ꯀꯣꯟꯅ ꯍꯥꯏꯕꯤꯔꯣ ꯑꯗꯨꯗꯤ ꯑꯩꯁꯨ ꯑꯁꯣꯝꯗ ꯑꯝꯇ ꯆꯪꯉꯨꯈꯤꯒꯦ ꯄꯨꯊꯣꯔꯛꯑꯅꯤ ꯁꯟꯖꯤꯠꯅ ꯌꯥꯝ ꯅꯨꯡꯉꯥꯏꯖꯔꯦ ꯊꯦꯡꯛ ꯌꯨ ꯁꯣ ꯃꯆ ꯗꯣꯛꯇꯔ ꯃꯣꯁ ꯋꯦꯜꯀꯝ ꯁꯟꯖꯤꯠꯅ ꯐꯔꯦ ꯑꯩꯁꯨ ꯅꯦ ꯇꯥꯕ ꯑꯃꯠꯇ ꯈꯪꯒꯦꯅ ꯉꯥꯏꯕꯅꯤ ꯑꯩꯁꯨ ꯑꯁꯣꯝꯗ ꯆꯠꯅꯕ ꯇꯧꯔꯒꯦ ꯗꯤꯅꯦꯁꯅ ꯏꯕꯥꯏꯅ ꯐꯅꯕ ꯁꯤꯟꯕꯤꯔꯣ ꯁꯟꯖꯤꯠ ꯃꯀꯣꯛꯇꯣ ꯍꯥꯏꯐꯦꯠꯇꯪ ꯅꯣꯝꯃꯛꯂꯤ ꯇꯣꯝꯊꯤꯟꯅ ꯍꯥꯏꯐꯦꯠ ꯌꯦꯡꯉꯝꯃꯤ ꯋꯥꯗꯤ ꯍꯥꯏꯗ꯭ꯔꯦ ꯉꯥꯏꯍꯥꯛꯀꯤ ꯃꯇꯨꯡꯗ ꯂꯩꯁꯤꯁꯨ ꯄꯨꯊꯣꯔꯛꯂꯤ ꯇꯣꯝꯊꯤꯟꯗꯤ ꯆꯪꯕ ꯉꯝꯗ꯭ꯔꯦ ꯃꯥꯒꯤ ꯈꯟꯊꯍꯧꯗꯧꯕ ꯊꯧꯗꯣꯛꯁꯤꯡꯁꯤꯅ ꯃꯥꯒꯤ ꯑꯕꯦꯝꯅ ꯀꯌꯥꯝ ꯋꯥꯔꯧꯔꯝꯒꯅꯤ ꯈꯟꯕꯗ ꯆꯪꯕ ꯉꯝꯗ ꯃꯄꯥꯟꯗ ꯂꯦꯞꯇꯨꯅ ꯂꯩꯔꯤ ꯂꯩꯁꯤꯕꯨ ꯀꯨꯞꯁꯦꯟ ꯁꯦꯟꯅꯔꯤ ꯁꯣꯝꯗꯁꯨ ꯁꯟꯖꯤꯠ ꯑꯃꯗꯤ ꯁ꯭ꯇꯦꯁꯟꯗꯨꯗ ꯂꯩꯔꯤꯕ ꯄꯨꯂꯤꯁꯁꯤꯡꯗꯨꯅ ꯇꯛꯈꯠꯄꯗꯒꯤ ꯂꯩꯁꯤꯅ ꯇꯣꯏꯅ ꯂꯩꯕ ꯕꯦꯡꯛꯇꯨꯗ ꯊꯕꯛ ꯇꯧꯗꯨꯅ ꯂꯩꯕꯤ ꯔꯣꯁꯅꯤ ꯀꯧꯕꯤ ꯅꯨꯄꯤ ꯑꯃꯁꯨ ꯐꯥꯒꯠꯈ꯭ꯔꯦ ꯅꯨꯄꯤ ꯅꯨꯄꯥꯒ ꯊꯤꯗ꯭ꯔꯦ ꯐꯨꯕ ꯌꯥꯕ ꯐꯨꯗꯨꯅ ꯍꯥꯏꯗꯣꯔꯛꯂꯤ
ꯈꯥꯕ ꯑꯃꯗꯤ ꯂꯩꯁꯤ ꯁꯥꯕꯤꯗꯨ ꯐꯥꯒꯠꯈ꯭ꯔꯦ ꯑꯅꯤꯗꯨꯗꯤ ꯐꯨꯔꯁꯨ ꯀꯔꯤꯝꯇ ꯈꯨꯝꯗ꯭ꯔꯦ ꯔꯣꯁꯅꯤꯅ ꯁꯔ ꯑꯩ ꯑꯁꯦꯡꯕꯗꯣ ꯍꯥꯏꯖꯒꯦ ꯑꯩꯕꯨ ꯑꯝꯇꯗꯤ ꯀꯟꯕꯤꯌꯨ ꯁꯟꯖꯤꯠꯅ ꯍꯥꯏꯌꯨ ꯇꯥꯁꯤ ꯈꯥꯕ ꯔꯣꯁꯅꯤꯗ ꯁꯥꯎꯅ ꯌꯦꯡꯂꯤ ꯔꯣꯁꯅꯤꯁꯨ ꯀꯤꯔꯗꯨꯅ ꯑꯃꯨꯛ ꯇꯨꯃꯤꯟꯅ ꯂꯩ ꯃꯗꯨ ꯎꯕꯗ ꯁꯟꯖꯤꯠꯅ ꯈꯥꯕꯕꯨ ꯏ ꯑꯣꯕ ꯃꯈꯩ ꯐꯨꯗꯔꯛꯏ ꯐꯨꯕ ꯄꯦꯜꯂꯦ ꯍꯥꯏꯕ ꯀꯥꯟꯗꯨꯗ ꯔꯣꯁꯅꯤꯒꯤ ꯃꯅꯥꯛꯇ ꯆꯪꯉꯛꯇꯨꯅ ꯃꯃꯥꯡꯗ ꯐꯝꯂꯤ ꯔꯣꯁꯅꯤꯅ ꯃꯦꯝꯅ ꯂꯥꯛꯆꯈꯤꯕ ꯃꯌꯥꯝꯗꯨꯒꯤ ꯂꯃꯟ ꯈꯨꯝꯅꯕ ꯍꯥꯏꯗꯨꯅ ꯊꯤꯒꯠꯄ ꯍꯧꯈꯤ ꯃꯦꯝꯒꯤ ꯐꯦꯃꯤꯂꯤ ꯂꯩꯔꯤꯕ ꯂꯟ ꯊꯨꯝ ꯃꯌꯥꯝꯗꯣ ꯃꯣꯏꯅ ꯃꯤꯍꯧꯕꯗꯒꯤ ꯇꯨꯃꯤꯟ ꯂꯩꯁꯤꯟꯗꯨꯅ ꯑꯔꯣꯟꯕ ꯊꯕꯛ ꯀꯌꯥ ꯄꯩꯁꯥ ꯆꯪꯅ ꯇꯧꯈꯤ ꯃꯦꯝꯒꯤ ꯐꯣꯇꯣꯗꯒꯤ ꯀꯔꯤꯒꯨꯝꯕ ꯑꯃꯠꯇ ꯆꯤꯊꯗꯅ ꯑꯩꯒꯤ ꯏꯆꯦꯒꯤ ꯁꯛꯇꯝꯕꯨ ꯃꯥꯡꯍꯟꯗꯨꯅ ꯃꯦꯝ ꯁꯥꯈꯤ ꯃꯦꯝ ꯂꯩꯁꯤꯕꯨ ꯍꯥꯠꯅꯕ ꯀꯌꯥꯔꯛ ꯍꯣꯠꯅꯈꯤ ꯑꯗꯨꯕꯨ ꯃꯦꯝ ꯃꯌꯥꯝꯗ ꯀꯨꯞꯅ ꯁꯦꯟꯅꯈꯤꯕꯅ ꯎꯄꯥꯏ ꯂꯩꯈꯤꯗꯦ ꯁꯔ ꯇꯣꯝꯊꯤꯟꯗ ꯑꯣꯏꯅ ꯇꯥꯈꯤꯕꯅꯤ ꯃꯈꯣꯏ ꯃꯁꯦꯜ ꯑꯃꯅ ꯉꯥꯡꯕ ꯑꯃꯅ ꯇꯥꯟꯅꯗꯕꯗꯒꯤ ꯇꯣꯈꯥꯏ ꯇꯣꯈꯥꯏ ꯇꯥꯟꯅꯈꯤ ꯃꯦꯝꯕꯨ ꯍꯦꯛ ꯎꯕꯗ ꯍꯥꯠꯅꯤ ꯍꯥꯏꯗꯨꯅꯁꯨ ꯇꯧꯈꯤꯕꯅꯤ ꯃꯈꯣꯏꯒꯤ ꯑꯄꯪꯕ ꯋꯥꯈꯜꯗꯨꯅ ꯈꯟꯈꯤꯕꯅꯤ ꯏꯆꯦꯕꯨꯁꯨ ꯃꯈꯣꯏꯅ ꯅꯝꯗꯅ ꯊꯕꯛꯁꯤ ꯇꯧꯍꯟꯈꯤꯕꯅꯤ ꯑꯩꯈꯣꯏꯒꯤ ꯏꯃꯨꯡ ꯇꯨꯝꯅ ꯍꯥꯠꯅꯤ ꯍꯥꯏꯗꯨꯅ ꯑꯁꯤ ꯍꯥꯏꯗꯨꯅ ꯀꯞꯊꯣꯔꯛꯂꯤ ꯁꯟꯖꯤꯠ ꯍꯧꯒꯠꯇꯨꯅ ꯊꯣꯔꯛꯂꯦ ꯊꯕꯛꯇꯨꯗ ꯆꯦꯟꯅꯕ ꯃꯤꯑꯣꯏ ꯄꯨꯝꯕ ꯐꯥꯒꯠꯈ꯭ꯔꯦ ꯁꯣꯝꯗ ꯂꯩꯁꯤ ꯃꯁꯥꯗꯨ ꯂꯦꯡꯉꯛꯂꯤ ꯑꯕꯦꯁꯅꯥꯅ ꯏꯅꯃꯁꯦ ꯃꯁꯥ ꯈꯔ ꯂꯦꯡꯉꯛꯑꯦ ꯗꯥꯕꯣꯏꯅꯥꯎ ꯗꯣꯛꯇꯔ ꯑꯝꯇ ꯀꯧꯕꯤꯔꯛꯑꯣ ꯋꯥꯗꯨ ꯇꯥꯕꯗ ꯃꯌꯥꯝꯗꯨ ꯂꯩꯁꯤꯗ ꯃꯤꯠꯌꯦꯡ ꯊꯝꯂꯛꯂꯤ ꯕꯣꯏꯅꯥꯎꯁꯨ ꯍꯣꯕꯦ ꯍꯣꯕꯦ ꯗꯣꯛꯇꯔ ꯀꯧꯕ ꯆꯦꯟꯈꯤ ꯂꯩꯁꯤ ꯋꯥ ꯉꯥꯡꯅꯕ ꯍꯣꯠꯅꯩ ꯑꯗꯨꯕꯨ ꯉꯝꯗ꯭ꯔꯦ ꯃꯃꯤꯠꯇꯨ ꯇꯞꯅ ꯇꯞꯅ ꯄꯥꯡꯉꯛꯂꯤ ꯀꯣꯏꯌꯦꯡ ꯌꯦꯡꯉꯛꯂꯤ ꯑꯗꯨꯕꯨ ꯃꯥꯅ ꯎꯅꯤꯡꯕꯗꯨ ꯎꯕ ꯐꯪꯗ꯭ꯔꯦ ꯗꯣꯛꯇꯔ ꯆꯪꯉꯛꯇꯨꯅ ꯌꯦꯡꯂꯤ ꯃꯤꯁꯦ ꯌꯥꯝꯃꯟꯈ꯭ꯔꯦ ꯈꯔ ꯊꯣꯛꯅꯕ ꯇꯧꯁꯤ ꯑꯕꯦꯁꯅꯥ ꯏꯕꯦꯝꯆꯥ ꯂꯦꯝꯕꯤ ꯃꯈꯣꯏ ꯑꯍꯨꯝꯗꯪ ꯂꯩꯍꯧꯔꯤ ꯗꯣꯛꯇꯔꯅ ꯀꯩ ꯅꯨꯡꯉꯥꯏꯇꯕ ꯂꯩꯒꯦ ꯐꯖꯅ ꯍꯤꯞꯄꯨꯀꯣ ꯑꯣꯏꯂꯦꯡ ꯂꯦꯡꯒꯅꯨ ꯂꯩꯁꯤ ꯇꯞꯅ ꯍꯥꯏꯔꯛꯂꯤ ꯇꯥꯃꯣꯆꯥꯗꯤ ꯑꯩꯕꯨ ꯋꯥꯔꯧꯔꯤꯕ꯭ꯔꯥ ꯑꯩ ꯃꯥꯒꯤ ꯃꯅꯥꯛꯇ ꯆꯠꯀꯦ ꯑꯩ ꯍꯥꯏꯖꯒꯦ ꯑꯩ ꯂꯥꯟꯗꯦ ꯍꯥꯏꯕ ꯑꯩꯕꯨ ꯃꯥꯅ ꯌꯥꯝ ꯋꯥꯔꯧꯈ꯭ꯔꯦ ꯈꯪꯍꯧꯗꯦ ꯃꯤꯂꯨꯗꯒꯤ ꯄꯤꯔꯥꯡ ꯁꯤꯟꯊꯔꯛꯂꯤ ꯗꯣꯛꯇꯔꯅ ꯀꯩꯅꯣꯁꯦ ꯑꯗꯨꯃꯥꯏꯅ ꯇꯧꯔꯗꯤ ꯌꯥꯔꯣꯏꯌꯦ ꯇꯥꯃꯣꯗꯣ ꯃꯄꯥꯟꯗ ꯂꯩꯌꯦ ꯋꯥꯔꯤ ꯁꯥꯟꯅꯔꯤꯌꯦ ꯑꯩ ꯀꯩꯝꯇ ꯇꯧꯗꯤꯌꯦ ꯑꯩꯉꯣꯟꯗ ꯁꯥꯎꯗ꯭ꯔꯕ ꯃꯥ ꯁꯥꯎꯕ ꯐꯔꯕꯣ ꯇꯣꯝꯊꯤꯟ ꯂꯩꯁꯤꯅ ꯍꯥꯏꯔꯤꯁꯤꯡꯗꯨ ꯂꯣꯏꯅ ꯇꯥꯏ ꯈꯣꯡꯊꯥꯡ ꯑꯗꯨ ꯇꯞꯅ ꯊꯥꯡꯗꯨꯅ ꯂꯩꯁꯤ ꯇꯞꯅ ꯆꯪꯉꯛꯂꯤ ꯂꯩꯁꯤꯅ ꯕꯦꯝ ꯅꯪꯀꯣ ꯇꯣꯝꯊꯤꯟ ꯆꯪꯉꯛꯄ ꯎꯕꯗ ꯃꯄꯤꯗꯨ ꯍꯦꯟꯅ ꯇꯥꯔꯛꯂꯤ ꯇꯞꯅ ꯁꯣꯟꯖꯩ ꯇꯥꯃꯣꯆꯥ ꯅꯨꯄꯤꯗꯣ ꯑꯩ ꯅꯠꯇꯤꯌꯦ ꯑꯩ ꯀꯅꯥꯅꯣ ꯈꯪꯗꯦ ꯑꯩꯉꯣꯟꯗ ꯅꯪ ꯁꯥꯎꯒꯅꯨ ꯑꯩ ꯇꯁꯦꯡꯅ ꯈꯪꯗꯦ ꯇꯣꯝꯊꯤꯟ ꯂꯩꯁꯤꯒꯤ ꯃꯅꯥꯛꯇ ꯇꯞꯅ ꯐꯝꯊꯔꯗꯨꯅ ꯃꯄꯤꯗꯨ ꯇꯩꯊꯣꯛꯄꯤꯔꯤ ꯇꯥꯃꯣꯆꯥ ꯂꯥꯟꯈ꯭ꯔꯦ ꯅꯐꯝꯗ ꯃꯁꯤꯡ ꯈꯪꯗꯅ ꯂꯥꯟꯖꯔꯦ ꯑꯩꯒꯤ ꯑꯕꯦꯝꯗ ꯇꯥꯃꯣꯆꯥ ꯌꯥꯝ ꯂꯥꯟꯖꯔꯦ ꯑꯩꯒꯤ ꯇꯨꯡꯗ ꯃꯥꯡꯕ ꯌꯥꯗꯕ ꯏꯃꯤꯒꯨꯝ ꯀꯣꯏꯍꯟ ꯏꯅꯔꯤꯕꯤ ꯅꯪꯕꯨ ꯑꯩꯒꯤ ꯏꯃꯤꯕꯨ ꯏꯁꯥꯅ ꯃꯥꯡꯍꯟꯖꯅꯕ ꯍꯣꯠꯅꯔꯦ ꯑꯩꯒꯤ ꯏꯃꯤꯅ ꯃꯥꯡꯈ꯭ꯔꯕꯗ ꯑꯩꯒꯤ ꯄꯨꯟꯁꯤꯗꯤ ꯀꯔꯤ ꯑꯣꯏꯒꯅꯤ ꯇꯥꯃꯣꯆꯥꯅ ꯑꯩꯒꯤ ꯑꯕꯦꯝꯗ ꯌꯥꯝ ꯂꯥꯟꯖꯔꯦ ꯍꯥꯏꯕ ꯋꯥꯍꯩꯁꯤꯅꯁꯨ ꯄꯦꯟꯗ꯭ꯔꯦ ꯑꯩꯒꯤ ꯑꯕꯦꯝꯒꯤ ꯃꯥꯡꯗ ꯐꯥꯎꯕ ꯑꯩ ꯂꯦꯞꯄ ꯉꯝꯖꯗ꯭ꯔꯦ ꯑꯩꯁꯤ ꯌꯥꯝ ꯐꯠꯇꯦꯀꯣ ꯑꯩꯒꯤ ꯑꯕꯦꯝꯕꯨ ꯌꯥꯝ ꯋꯥꯍꯜꯂꯦ ꯑꯩꯕꯨ ꯉꯥꯛꯄꯤꯕ ꯉꯝꯃꯔꯣꯏꯗ꯭ꯔꯥ ꯑꯩ ꯂꯥꯜꯂꯦ ꯑꯩ ꯂꯥꯟꯖꯔꯦ ꯅꯪꯒꯤ ꯅꯐꯝꯗ ꯑꯩ ꯂꯥꯟꯖꯔꯦ ꯑꯁꯤ ꯍꯥꯏꯔꯒ ꯂꯩꯁꯤꯒꯤ ꯈꯨꯠꯇꯨꯅ ꯂꯥꯏꯕꯛꯇ ꯊꯥꯗꯨꯅ ꯀꯞꯆꯔꯛꯂꯤ ꯗꯣꯛꯇꯔꯅ ꯀꯩꯅꯣ ꯑꯗꯨꯃꯥꯏꯅ ꯇꯧꯁꯤꯟꯕꯤꯔꯗꯤ ꯌꯥꯔꯔꯣꯏꯌꯦ ꯂꯩꯁꯤ ꯃꯤꯠꯂꯨ ꯄꯤꯔꯥꯡꯗꯤ ꯆꯦꯟꯊꯔꯤ ꯑꯗꯨꯕꯨ ꯃꯣꯃꯣꯟ ꯅꯣꯛꯇꯨꯅ ꯍꯥꯏꯔꯛꯂꯤ ꯀꯩꯅꯣ ꯂꯥꯜꯂꯦ ꯍꯥꯏꯔꯒ ꯍꯥꯠꯇꯧꯔꯤ ꯃꯤꯒꯤ ꯄꯨꯛ ꯑꯁꯣꯛꯄꯁꯤꯗ ꯈꯨꯅꯤꯡꯗꯨꯅ ꯇꯣꯝꯊꯤꯟ ꯄꯥꯈꯠꯅ ꯄꯨꯍꯧꯒꯠꯂꯤ ꯗꯣꯛꯇꯔꯁꯨ ꯄꯥꯈꯠꯅ ꯆꯦꯟꯁꯤꯜꯂꯛꯂꯤ ꯂꯩꯁꯤꯅ ꯗꯣꯛꯇꯔ ꯀꯩꯝ ꯇꯧꯗꯤꯌꯦ ꯊꯦꯡꯐꯥꯎ ꯊꯦꯡꯗꯤꯌꯦ ꯗꯣꯛꯇꯔꯅ ꯑꯩꯗꯤ ꯄꯥꯈꯠꯂꯨꯔꯦ ꯇꯣꯝꯊꯤꯟꯁꯨ ꯅꯣꯛꯂꯗꯨꯅ ꯑꯉꯥꯎꯕꯤꯁꯤꯗꯤ ꯂꯩꯁꯤꯅ ꯊꯣꯏꯊꯣꯏꯗꯤ ꯀꯥꯏꯗ ꯂꯩꯒꯦ ꯏꯕꯦꯝꯆꯥꯅ ꯄꯥꯕꯨꯡ ꯑꯣꯏꯒ ꯇꯧꯔꯒ ꯌꯨꯝꯗ ꯄꯨꯟꯅ ꯂꯩꯌꯦ ꯃꯔꯥꯜꯒꯤ ꯃꯇꯨꯡ ꯏꯟꯅ ꯁꯟꯖꯤꯠꯅ ꯇꯧꯗꯨꯅ ꯃꯄꯨꯟꯁꯤ ꯆꯨꯞꯄ ꯀꯩꯁꯨꯝꯁꯪꯗ ꯂꯩꯈ꯭ꯔꯦ
Nongma numit ama nangsu hojikti fazana farabanina thabak chanaba tawrasiko. Talle ai yam kire amu hanna ai kapningdre. Tomthin laisina lepibadugi manakta sangsiladuna hai handakti tamosana nangbo amu hanna kafalarui. Tamosase yam panglerambi hayengdi sasiko. Talliba nang yaudabase thabak tofamga khangdeba nang nei nakta leiradi waba khangdeba ko jasiko. Talliba Tomthin sausinaraga oh fare fare nangna bu chatningdradi ai thoge fazana layuko angangda isauga tawno is ai biyam tawbadawna pung ahum mukta silakle laisi macha singgi school halaklaga chanaba chakam khatpiri Sanjoyna Fielabani ai di nusidabna loire Anandana Fuga haradi fasa funi bo Laisi ngakna yengduna kedawrage ngasidi yam ngalina Anido karimata khumakte kai kaino koithi thiri Laisina Haima kaino noini ni thiri dubo Ananda isinga sabadu haiduna Sanjoy kharayam hapchilo Sanjoy su thumdu chamas nipan mapan hapchilli laisi tumini yengli Sanjoyna Itaima se mathak tamta Ihe piro piro Itaima khyam pithauko si akhoi yenghorage Noi sidiba Asi haiduna ka khalakli ani du sumamon nok hori Tomthin masada upsinduna hiptuna leiramli laisi kemta haide barum changduna mana purakpa isingdu haidoktuna thorakli Tomthin gi khungupto tamna langthopiri masada fazana hifanaba khara lengi Isingdi kadai Laisi khangpre khangi Tomthin asat on thoraktuna hairakpani monna yengduna lei Kaino singdi Napada Asengba Hairaga hogolaktuna laisibu tungnagi konsilakli Angangi chak thongi itiyoisu kanamta leite Kaigino ngasinga taha leide Nangu ningakpa aduine Amuk chatoy natra Chalaray Sumaina sum leirani Nangsu sasiyadabanina Aigi Yumburembigi manakta sum leidoine Laisi noktuna Pareduna Nushibana Asi hairaga tunglagi Laisi khazai anido siklakli Matang asiga loinana Yumburembi hariba warisi loisanjare Tabiriba singbo thagatpa phongdokjare